ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯤ ꯕꯤꯀꯥꯁ ꯅꯤꯡꯊꯧꯅ ꯃꯌꯥꯝꯕꯨ ꯏꯀꯣꯛꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ ꯆꯥꯝꯃꯔꯤꯒ ꯁꯨꯞꯅ ꯃꯥꯄꯜ ꯁꯨꯕ ꯁꯔꯨꯛꯗ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯅꯨꯃꯤꯠ ꯑꯁꯤꯒꯤ ꯅꯨꯡꯊꯤꯜ ꯁꯕꯨꯛꯀꯤ ꯃꯇꯝ ꯌꯧꯁꯤꯜꯂꯛꯂꯕꯗ ꯑꯃꯥꯏꯕ ꯇꯣꯂꯦꯟ ꯑꯗꯣ ꯂꯥꯏꯊꯧ ꯑꯃ ꯇꯧꯅꯕꯒꯤꯗꯃꯛꯇ ꯄꯣꯠꯂꯝ ꯆꯩꯔꯝꯁꯤꯡ ꯑꯗꯣ ꯁꯤꯜꯂꯥꯡꯂꯝ ꯃꯈꯣꯏꯒꯤ ꯃꯪꯒꯣꯜ ꯑꯗꯨꯗ ꯂꯨꯁꯤꯅ ꯇꯧꯔꯒ ꯋꯥꯏ ꯑꯗꯨ ꯀꯣꯔꯤ ꯀꯣꯏꯅ ꯇꯩꯊꯣꯛꯂꯤ ꯂꯨꯁꯤ ꯑꯗꯨꯗ ꯀꯤꯔ ꯏꯃꯨꯡ ꯑꯗꯣꯝꯅ ꯆꯪꯈ꯭ꯔꯦ ꯑꯃꯥꯏꯕ ꯇꯣꯂꯦꯟ ꯈꯣꯡꯒ꯭ꯔꯥꯏ ꯁꯦꯅ ꯐꯝꯂꯒ ꯃꯃꯤꯠꯁꯦꯅ ꯎꯏꯁꯜꯂꯒ ꯃꯆꯤꯜ ꯑꯗꯨꯗ ꯂꯥꯏꯁꯣꯟ ꯀꯌꯥꯁꯨ ꯁꯣꯟꯕ ꯍꯧꯏ ꯃꯃꯥꯡꯗ ꯊꯦꯜꯂꯒ ꯊꯝꯂꯤꯕ ꯄꯣꯠꯁꯛꯁꯤꯡ ꯑꯗꯨꯗꯤ ꯑꯉꯥꯡ ꯐꯠꯇꯕ ꯀꯁꯥꯕꯨ ꯈꯨꯔꯝꯕ ꯀꯁꯥꯕꯨ ꯇꯥꯏꯕꯗ ꯁꯤꯖꯤꯟꯅꯕ ꯄꯣꯠꯂꯝ ꯆꯩꯔꯝ ꯉꯥꯛꯇꯅꯤ ꯃꯍꯥꯛꯅ ꯍꯧꯖꯤꯛ ꯇꯥꯏꯒꯗꯧꯔꯤꯕ ꯀꯧꯒꯗꯧꯔꯤꯕꯁꯤ ꯑꯇꯩ ꯀꯅꯥ ꯅꯠꯇꯦ ꯄꯥꯏꯇꯤ ꯑꯃꯗꯤ ꯃꯆꯥꯔꯨꯒꯤ ꯃꯆꯥ ꯑꯉꯥꯡ ꯄꯤꯛꯇ꯭ꯔꯨ ꯐꯠꯇꯕꯗꯨꯅꯤ ꯂꯝꯗꯝ ꯇꯥꯝꯅ ꯂꯩꯈ꯭ꯔꯤꯕ ꯈꯣꯌꯨꯝ ꯐꯠꯇꯕꯒꯤ ꯃꯇꯤꯛ ꯃꯌꯥꯏ ꯁꯤꯜꯂꯤꯕ ꯑꯉꯥꯡ ꯑꯗꯨꯕꯨ ꯃꯐꯝ ꯑꯁꯤꯗ ꯀꯧꯔꯒ ꯃꯄꯥ ꯄꯥꯏꯇꯤ ꯑꯁꯤꯕꯨ ꯂꯥꯛꯁꯤꯟꯅꯕ ꯊꯦꯝꯕ ꯌꯥꯅꯕꯒꯤꯗꯃꯛꯇ ꯑꯃꯥꯏꯕ ꯇꯣꯂꯦꯟꯅ ꯄꯣꯔꯝ ꯌꯥꯠꯂꯤꯕꯅꯤ ꯑꯁꯨꯝꯅ ꯃꯍꯥꯛꯅ ꯃꯆꯤꯜ ꯑꯗꯨꯗ ꯂꯥꯏꯁꯣꯟ ꯃꯊꯪ ꯃꯊꯪ ꯁꯣꯟꯗꯨꯅ ꯑꯉꯥꯡ ꯐꯠꯇꯕꯗꯨ ꯀꯧꯔꯕ ꯃꯇꯝꯗ ꯍꯧꯖꯤꯛ ꯐꯥꯎꯕ ꯂꯥꯛꯄ ꯀꯧꯕ ꯂꯥꯏꯗ꯭ꯔꯤ ꯃꯆꯤꯜ ꯑꯗꯨꯗ ꯂꯥꯏꯁꯣꯟ ꯁꯣꯟꯕꯗꯣ ꯄꯨꯡꯂꯣꯏ ꯂꯣꯏꯔꯕꯅꯤ ꯁꯨꯃꯥꯡ ꯑꯗꯨꯒꯤ ꯑꯀꯣꯏꯕꯗ ꯀꯣꯏꯅꯤ ꯇꯣꯂꯦꯟ ꯃꯆꯤꯜꯗꯁꯨ ꯑꯁꯨꯝꯅ ꯑꯃꯨꯛ ꯁꯣꯜꯂꯤ ꯍꯧꯖꯤꯛ ꯐꯥꯎꯕ ꯃꯤꯋꯥꯈꯣꯜ ꯃꯤꯅꯜꯈꯣꯜ ꯈꯖꯤꯛ ꯐꯥꯎꯕ ꯇꯥꯗ꯭ꯔꯤꯅꯤ ꯇꯧꯔꯤꯕꯁꯤ ꯇꯁꯦꯡꯅ ꯂꯥꯛꯂꯔꯣꯏꯗꯕ ꯁꯥꯔ ꯑꯀꯣꯏꯕꯁꯤꯗ ꯂꯩꯔꯤꯕ ꯑꯀꯣꯏꯕꯁꯤꯗ ꯑꯣꯏꯔꯕ ꯐꯤꯕꯝ ꯑꯁꯤꯅ ꯇꯥꯛꯄꯗꯤ ꯂꯥꯛꯇꯤ ꯂꯥꯛꯀꯗꯕ ꯃꯥꯜꯂꯤ ꯃꯄꯥ ꯄꯥꯏꯇꯤ ꯑꯗꯨꯅ ꯑꯣꯏꯔꯕ ꯐꯤꯕꯝ ꯑꯁꯤꯕꯨ ꯑꯩꯕꯨ ꯀꯝꯗꯧꯁꯤꯒꯦ ꯂꯥꯏꯊꯧ ꯑꯁꯤ ꯃꯄꯨꯡ ꯐꯥꯗ꯭ꯔꯤ ꯐꯥꯎꯕꯗꯤ ꯏꯌꯨꯝ ꯃꯣꯡꯕ ꯏꯔꯥꯟ ꯌꯥꯏ ꯏꯃꯨꯡ ꯑꯁꯣꯝꯗ ꯑꯩ ꯆꯪꯁꯤꯟꯕ ꯌꯥꯔꯣꯏꯗꯧꯔꯤ ꯀꯝꯗꯧꯒꯅꯤ ꯌꯨꯝ ꯁꯤꯗꯕ ꯂꯥꯏꯊꯧ ꯑꯁꯤꯗꯤ ꯂꯣꯏꯔꯤ ꯌꯥꯡꯀꯣꯛ ꯊꯛ ꯑꯁꯤꯗ ꯄꯣꯠꯂꯝ ꯆꯩꯔꯝꯁꯤꯡ ꯑꯁꯤ ꯁꯨꯅ ꯍꯥꯞꯂꯒ ꯊꯣꯡꯒꯥꯜ ꯋꯥꯡꯃ ꯁꯣꯝꯗ ꯊꯥꯗꯣꯛꯅꯕꯒꯤ ꯃꯇꯝꯗꯤ ꯌꯧꯔꯁꯤ ꯍꯣꯏꯗ ꯍꯩ ꯅꯨꯃꯤꯗꯥꯡ ꯋꯥꯏꯔꯝꯒꯤ ꯃꯇꯝ ꯐꯥꯎꯕ ꯌꯦꯡꯕ ꯍꯥꯏꯕꯗꯨꯅꯤ ꯑꯁꯨꯝꯅ ꯑꯃꯥꯏꯕ ꯇꯣꯂꯦꯟ ꯃꯋꯥꯏ ꯑꯗꯨ ꯏꯃꯨꯡ ꯑꯗꯣꯝꯗ ꯑꯣꯟꯁꯤꯟꯅꯕꯤ ꯄꯣꯠꯂꯝ ꯆꯩꯔꯝꯁꯤꯡ ꯑꯗꯨ ꯌꯥꯡꯀꯣꯛ ꯊꯛꯇ ꯄꯨꯂꯞ ꯍꯥꯞꯂꯒ ꯃꯥꯛꯁꯨꯝ ꯇꯤꯡꯅ ꯃꯈꯣꯏꯒꯤ ꯊꯣꯡꯒꯥꯜ ꯑꯗꯣꯝꯗ ꯊꯣꯛꯂꯛ ꯊꯣꯡꯒꯥꯜ ꯑꯗꯨꯗ ꯌꯥꯡꯀꯣꯛ ꯊꯛꯇꯒꯤ ꯄꯣꯠꯂꯝ ꯆꯩꯔꯝꯁꯤꯡ ꯑꯗꯨ ꯂꯣꯏꯅꯃꯛ ꯊꯥꯗꯣꯛꯂꯤ ꯌꯥꯡꯀꯣꯛ ꯑꯗꯨ ꯄꯣꯞ ꯄꯣꯞ ꯂꯩꯃꯥꯏꯗꯨ ꯎꯞꯁꯤꯜꯂꯒ ꯀꯜꯂꯝꯂꯒ ꯃꯍꯥꯛ ꯊꯣꯡꯒꯥꯜ ꯑꯁꯣꯝꯗ ꯄꯔꯞ ꯆꯪꯈꯤ ꯀꯣꯟꯊꯣꯡꯁꯦ ꯑꯗꯨꯁꯨ ꯑꯃꯨꯛ ꯂꯣꯟꯁꯤꯜꯂꯝꯃꯤ ꯊꯪꯗ ꯃꯟꯀꯨꯞꯇ ꯄꯥꯏꯇꯤ ꯑꯗꯨ ꯃꯁꯛ ꯃꯑꯣꯡ ꯑꯗꯨ ꯌꯦꯡꯕꯗ ꯌꯦꯡꯍꯩꯗ꯭ꯔꯕ ꯁꯞ ꯁꯥꯡ 이왕 마기 담티라바 사옹 사다두가 로에나 사로야두기 마루 훌람바기 마야이나 마사기 사옹 사다두 뽕나나 타이 예행바다 잉하이디 마항나 빠라빠라 마콩 팔리 상실락라가 아마이바 돌레나 타도락리마 뽀람 세람 싱나다 마야도 라운드 가솔가 깃깃남 마시나 딱바디 타독리바 뽀람 세람 마시 마항나 사레 하이나 딱 아마이바 돌레 용기 망골 콩테나두다 나르가 막 와컬 숭두나 레이 ꯑꯁꯨꯝꯅ ꯇꯧꯔꯤꯉꯩ ꯁꯦꯔꯛꯇ ꯅꯨꯃꯤꯠꯀꯤ ꯑꯁꯨꯃꯛ ꯍꯧꯖꯤꯟꯈꯤ ꯅꯨꯃꯤꯗꯥꯡ ꯋꯥꯏꯔꯝꯒꯤ ꯃꯇꯝ ꯌꯧꯁꯤꯜꯂꯛꯂꯤ ꯇꯣꯔꯦꯟ ꯉꯥꯏꯕ ꯌꯥꯕ ꯉꯥꯏꯔ ꯐꯥꯎꯕ ꯍꯧꯖꯤꯛ ꯐꯥꯎꯕ ꯀꯔꯤꯁꯨ ꯈꯪꯖꯤꯜꯂꯛꯇꯕꯁꯤꯗ ꯃꯍꯥꯛ ꯇꯧꯐꯝ ꯈꯪꯗ꯭ꯔꯤ ꯀꯔꯝ ꯇꯧꯒꯅꯤ ꯇꯧꯔꯤꯕꯁꯤꯗꯤ ꯑꯩ ꯃꯍꯥꯛꯀꯤ ꯃꯑꯣꯡ ꯃꯇꯧ ꯑꯃꯨꯛꯇꯪꯗꯤ ꯌꯦꯡꯂꯨꯕꯅ ꯐꯒꯅꯤ ꯃꯍꯥꯛꯅ ꯀꯌꯥꯃꯨꯛ ꯌꯥꯝꯅ ꯃꯇꯤꯛ ꯃꯌꯥꯏ ꯀꯟꯒꯦ ꯍꯥꯏꯕꯗꯨ ꯑꯩꯅ ꯆꯥꯡꯌꯦꯡ ꯑꯃꯈꯛ ꯇꯧꯔꯒ ꯈꯪꯂꯒꯗꯕꯅꯤ ꯃꯆꯥꯅꯤꯄꯥ ꯄꯤꯛꯇ꯭ꯔꯨ ꯐꯠꯇ꯭ꯔꯕꯗꯨꯅ ꯌꯧꯔꯛꯇ꯭ꯔꯤꯉꯩ ꯁꯦꯔꯛꯁꯤꯗ ꯑꯩꯅ ꯃꯍꯥꯛꯄꯨ ꯁꯥ ꯃꯌꯣꯡ ꯌꯥꯕꯅꯗꯤ ꯐꯒꯅꯤ ꯄꯔꯞ ꯑꯃꯥꯏꯕ ꯇꯣꯂꯦꯟꯗꯣ ꯈ꯭ꯋꯥꯡꯌꯦꯠ ꯆꯦꯠꯅ ꯌꯦꯠꯁꯜꯂꯒ ꯊꯣꯡꯒꯥꯜ ꯇꯝꯅ ꯊꯣꯛꯈ꯭ꯔꯤ ꯃꯝꯁꯨꯛꯀ ꯇꯧꯔꯛꯄ ꯃꯇꯝꯁꯤꯗ ꯈꯨꯜ ꯑꯁꯤꯗ ꯂꯩꯔꯤꯕ ꯃꯤꯑꯣꯏ ꯄꯨꯝꯅꯃꯛ ꯃꯤꯆꯤꯛ ꯃꯤꯔꯥꯎꯈꯣꯜ ꯑꯃꯗ ꯇꯥꯗꯦ ꯃꯁꯥ ꯃꯁꯥꯒꯤ ꯏꯃꯨꯡꯗꯒꯤ ꯍꯦꯟꯇꯣꯛꯅꯗꯅ ꯊꯣꯡꯒꯤ ꯄꯣꯔꯣꯟ ꯆꯦꯠꯅ ꯂꯣꯟꯁꯤꯟꯅꯔꯒ ꯂꯩꯔꯦ ꯇꯣꯂꯦꯟ ꯑꯁꯨꯃꯛ ꯂꯝꯕꯤ ꯂꯝꯖꯥꯎꯗꯨꯗ ꯃꯥ ꯀꯣꯏꯅ ꯂꯥꯛꯄꯗ ꯀꯔꯤꯁꯨ ꯊꯦꯡꯅꯕ ꯀꯔꯤꯁꯨ ꯁꯃꯤꯟ ꯐꯪꯂꯝꯗꯦ ꯃꯃꯩ ꯊꯪꯗꯗꯤ ꯄꯥꯏꯇꯤꯒꯤ ꯃꯌꯨꯝꯗ ꯍꯦꯛꯇꯃꯛ ꯃꯍꯥꯛꯅ ꯆꯪꯂꯛꯄ ꯃꯈꯣꯏ ꯌꯨꯝꯒꯤ ꯊꯣꯡꯒꯥꯜ ꯑꯗꯨ ꯄꯨꯡꯆꯥꯏ ꯆꯥꯏꯔꯒ ꯂꯩꯔꯦ ꯀꯣꯟꯊꯣꯡꯁꯦꯛ ꯑꯗꯣ ꯃꯇꯦꯛ ꯑꯍꯨꯝ ꯊꯣꯛꯅ ꯇꯦꯛꯄꯅꯤ ꯇꯣꯂꯦꯟ ꯀꯥꯜꯂꯒ ꯆꯪꯁꯤꯜꯂꯛꯏ ꯏꯁ ꯀꯔꯤꯅꯣ ꯃꯈꯣꯏꯒꯤ ꯌꯨꯝ ꯏꯪꯈꯣꯜ ꯑꯁꯤꯅ ꯑꯣꯏꯔꯝꯂꯤꯕꯗꯤ ꯏꯪꯈꯣꯜ ꯁꯝꯕꯜꯁꯤꯗ ꯊꯥꯔꯤꯕ ꯑꯦꯟꯁꯥꯡꯁꯤꯡ ꯑꯁꯤꯅ ꯄꯨꯂꯞ ꯇꯥꯏꯕꯪ ꯁꯥꯁꯤꯡꯅ ꯐꯣꯏꯔꯒ ꯃꯥꯡꯍꯟꯕꯒꯨꯝ ꯐꯣꯏꯗꯠꯂꯤꯕꯁꯤꯅ ꯂꯥꯛꯇꯅ ꯂꯝꯕꯤ ꯑꯁꯤꯗ ꯂꯪꯊꯣꯛꯄꯁꯨ ꯌꯥꯎꯔꯤꯅꯤ ꯑꯗꯨꯒ ꯃꯈꯣꯏꯒꯤ ꯁꯨꯃꯥꯡꯒꯤ ꯑꯀꯣꯏꯕꯁꯤꯗꯅ
ꯌꯣꯠꯄꯥꯛ ꯄꯥꯏꯔꯒ ꯇꯧꯕꯒꯨꯝ ꯃꯍꯨꯠ ꯃꯍꯨꯠ ꯂꯩꯔꯤꯕꯁꯤꯅ ꯀꯔꯤꯅꯣ? ꯄꯥꯏꯇꯤꯒꯤ ꯌꯨꯝꯁꯤꯗꯤ ꯐꯤꯕꯝ ꯑꯃ ꯇꯥꯔꯝꯗ꯭ꯔꯦꯗꯅ ꯐꯛꯂꯥꯡꯁꯤꯡ ꯑꯁꯤꯅ ꯍꯣꯒꯥꯏ ꯍꯣꯒꯥꯏꯗꯨꯅ ꯏꯍꯣ ꯍꯣꯔꯤꯕ ꯑꯩ ꯄꯥꯏꯇꯤ ꯃꯤꯅꯨꯈꯥꯡ ꯅꯍꯥꯛ ꯂꯩꯔꯕꯗꯤ ꯊꯣꯛꯂꯛꯎ ꯅꯪꯒ ꯀꯔꯤꯒꯨꯝꯕ ꯋꯥ ꯇꯥꯟꯅꯁꯤ ꯍꯥꯏꯗꯨꯅ ꯑꯩ ꯂꯥꯛꯂꯤꯕꯅꯤ ꯇꯣꯂꯦꯟ ꯊꯃꯣꯏ ꯅꯨꯡ ꯑꯗꯨꯗ ꯃꯍꯥꯛ ꯀꯔꯤꯒꯨꯝꯕ ꯑꯃꯗꯤ ꯈꯟꯖꯔꯒ ꯂꯩꯔꯤ ꯄꯥꯏꯇꯤ ꯑꯁꯤꯕꯨ ꯃꯍꯥꯛꯅ ꯊꯦꯝꯖꯤꯟꯕ ꯌꯥꯕ꯭ꯔꯥ ꯂꯥꯛꯁꯤꯟꯕ ꯌꯥꯕ꯭ꯔꯥ ꯍꯥꯏꯕꯗꯨ ꯃꯁꯤꯅꯤ ꯃꯍꯥꯛꯅ ꯆꯥꯡꯌꯦꯡ ꯇꯧꯕ ꯂꯥꯛꯂꯤꯕꯁꯤ ꯍꯟꯖꯤꯟ ꯍꯟꯖꯤꯟ ꯀꯧꯏ ꯇꯥꯕ ꯀꯧꯕ ꯂꯩꯇꯦ ꯑꯃꯥꯏꯕ ꯇꯣꯂꯦ ꯄꯥꯏꯇꯤ ꯍꯣꯏꯒꯤ ꯌꯨꯝꯒꯤ ꯑꯀꯣꯏꯕꯗ ꯀꯣꯏꯅ ꯆꯠꯂꯤ ꯃꯇꯝꯁꯤꯗꯤ ꯃꯄꯨꯡ ꯐꯥꯅ ꯃꯝꯁꯤꯟꯈ꯭ꯔꯕꯗꯤ ꯑꯩꯗꯅꯤ ꯈꯨꯗꯣꯡꯊꯤꯕ ꯇꯥꯔꯛꯀꯗꯕ ꯍꯣꯏꯗ ꯑꯩꯁꯨ ꯍꯋꯥꯏꯔꯒꯦꯗ ꯃꯆꯥ ꯅꯤꯄꯥꯗꯨꯕꯨ ꯂꯥꯛꯇ꯭ꯔꯕꯗꯤ ꯑꯩ ꯄꯥꯝꯕꯩ ꯑꯃ ꯇꯧꯔꯒ ꯂꯥꯏꯊꯧ ꯑꯃꯁꯨ ꯇꯧꯗꯕ ꯌꯥꯗꯕꯅꯤ ꯊꯣꯡꯒꯥꯜꯗ ꯊꯥꯗꯣꯛꯂꯝꯃꯤꯕ ꯄꯣꯠ ꯆꯩ ꯃꯌꯥꯝ ꯑꯗꯨꯗꯤ ꯄꯨꯡꯆꯥꯏ ꯆꯥꯏꯅ ꯂꯩꯍꯧꯔꯤꯕꯅꯣ ꯇꯥꯛꯄꯅꯤ ꯄꯥꯏꯇꯤ ꯃꯍꯥꯛꯅ ꯈꯨꯠ ꯆꯂꯝꯂꯤ ꯍꯥꯏꯗꯅ ꯇꯥꯛꯄꯅꯤ ꯇꯣꯂꯦꯟ ꯄ꯭ꯔꯞ ꯄꯥꯏꯇꯤ ꯍꯣꯏꯒꯤ ꯊꯣꯡꯒꯥꯜ ꯇꯝꯅ ꯊꯣꯛꯂꯛꯄ ꯃꯇꯝ ꯑꯁꯤꯗ ꯃꯍꯥꯛꯀꯤ ꯇꯨꯡ ꯑꯗꯣꯝꯗ ꯄꯥꯏꯇꯤ ꯍꯣꯏꯒꯤ ꯁꯨꯃꯥꯡ ꯃꯌꯥꯏꯗꯨꯗ ꯂꯦꯞꯂꯒ ꯀꯅꯥꯒꯨꯝꯕ ꯑꯃꯅ ꯁꯥꯎꯅ ꯉꯪꯕꯒꯤ ꯃꯈꯣꯜ ꯇꯥꯔꯛꯏ ꯁꯞ ꯂꯦꯞꯄꯤ ꯇꯣꯂꯦ ꯃꯃꯥꯏ ꯂꯩꯊꯣꯛꯏ ꯀꯅꯥꯁꯨ ꯂꯩꯕꯗꯤ ꯎꯗꯦ ꯑꯀꯣꯏꯕꯗꯨꯗ ꯐꯠ ꯐꯠ ꯂꯩꯔꯒ ꯌꯦꯡꯂꯒ ꯊꯣꯡꯒꯥꯜ ꯇꯝꯅ ꯃꯃꯥꯏꯗꯨ ꯑꯣꯟꯊꯣꯔꯛꯄ ꯃꯇꯝꯗ ꯃꯃꯥꯡ ꯑꯁꯤꯗ ꯆꯞꯇꯤꯡ ꯇꯤꯡꯅ ꯃꯈꯣꯡ ꯃꯈꯨꯠ ꯏꯁꯥꯡ ꯁꯥꯡꯅ ꯄꯥꯏꯇꯤꯗꯨ ꯂꯦꯞꯄꯒ ꯂꯩꯔꯝꯃꯤ ꯇꯣꯂꯦꯟ ꯃꯁꯥꯗꯨ ꯈꯧꯇꯛ ꯆꯥꯏ ꯇꯨꯡ ꯍꯜꯂꯤ ꯃꯁꯤꯜꯗꯗꯤ ꯂꯥꯏꯁꯣꯟ ꯁꯣꯜꯂꯤꯕꯅꯤ ꯄꯥꯏꯇꯤ ꯑꯗꯣ ꯃꯁꯥꯗꯨ ꯁꯧꯔꯥꯡꯅ ꯑꯁꯨꯝꯅ ꯍꯥꯏꯔꯤ ꯅꯪꯅ ꯑꯩꯒꯤ ꯌꯨꯝꯁꯤꯗ ꯂꯥꯛꯂꯤꯕꯁꯤ ꯀꯔꯤꯅꯣ ꯅꯪꯅ ꯀꯔꯤ ꯄꯥꯝꯃꯤ ꯍꯥꯏꯕꯗꯨ ꯑꯩꯉꯣꯟꯗ ꯍꯥꯏꯌꯨ ꯀꯗꯥꯏ ꯑꯩꯒꯤ ꯆꯤꯟꯖꯥꯛ ꯀꯗꯥꯏ ꯑꯩꯒꯤ ꯆꯤꯟꯖꯥꯛ ꯄꯤꯔꯣ ꯅꯍꯥꯛꯅ ꯑꯩꯒꯤ ꯑꯣꯏꯅ ꯅꯨꯡꯇꯤꯒꯤ ꯈꯨꯜ ꯑꯁꯤꯗ ꯂꯩꯕ ꯃꯤꯑꯣꯏ ꯑꯃꯃꯝ ꯑꯩꯉꯣꯟꯗ ꯀꯠꯀꯗꯕꯅꯤ ꯃꯗꯨ ꯑꯣꯏꯕ ꯇꯥꯔꯕꯗꯤ ꯑꯩꯅ ꯈꯨꯜ ꯑꯁꯤꯕꯨ ꯇꯦꯛꯇ ꯀꯥꯏꯗꯅ ꯊꯝꯕꯤꯒꯅꯤ ꯑꯩꯅ ꯈꯨꯜ ꯑꯁꯤꯗ ꯂꯩꯔꯤꯕ ꯌꯨꯝꯊꯣꯡꯁꯤꯡ ꯆꯪꯗꯨꯅ ꯊꯨꯒꯥꯏ ꯂꯟꯈꯥꯏꯕ ꯉꯝꯗ꯭ꯔꯤꯕꯁꯤꯅ ꯀꯔꯤꯒꯤ ꯏꯁꯥ ꯇꯪꯈꯥꯏ ꯑꯁꯤꯃ ꯍꯌꯦꯡ ꯃꯔꯦꯡ ꯆꯠꯂꯦ ꯑꯩ ꯍꯥꯀꯠꯆꯕꯅ ꯇꯥꯏꯕꯪ ꯃꯤ ꯆꯥꯅꯤꯡꯕꯅ ꯑꯩꯁꯦ ꯉꯥꯎꯔꯕꯅꯤ ꯀꯔꯤꯒꯨꯝꯕ ꯅꯍꯥꯛꯅ ꯑꯩꯒꯤ ꯇꯥꯏꯕꯪ ꯆꯤꯟꯖꯥꯛ ꯉꯁꯤ ꯄꯤꯗꯕ ꯇꯥꯔꯕꯗꯤ ꯅꯪꯕꯨꯁꯨ ꯑꯩꯅ ꯏꯆꯤꯟꯖꯥꯛ ꯑꯣꯏꯊꯣꯛꯂꯒꯦ ꯍꯥꯏꯔꯒ ꯄꯥꯏꯇꯤꯗꯣ ꯐꯜ ꯂꯥꯎꯅ ꯆꯣꯡꯁꯤꯜꯂꯛꯂꯝ ꯇꯣꯂꯦꯟ ꯄꯥꯏꯇꯤꯒꯤ ꯃꯊꯕꯥꯛ ꯑꯗꯨ ꯄꯥꯏꯔ ꯂꯥꯛꯇꯨꯅ ꯏꯟꯊꯣꯛꯏ ꯄꯥꯏꯇꯤꯗꯣ ꯈꯣꯡꯐꯝ ꯑꯅꯤ ꯑꯍꯨꯝꯗꯤ ꯇꯨꯡ ꯑꯗꯣꯝꯗ ꯍꯜꯂꯤ ꯇꯣꯂꯦꯟꯅ ꯑꯁꯨꯝꯅ ꯈꯨꯗꯣꯝꯕꯤ ꯁꯤꯡꯂꯒ ꯍꯥꯏꯔꯛꯂꯝꯃꯤ ꯄꯥꯏꯇꯤ ꯅꯪꯅ ꯁꯥꯟꯅ ꯅꯁꯥ ꯀꯅꯥꯅꯣ ꯍꯥꯏꯕꯁꯤ ꯈꯪꯖꯩ ꯑꯗꯨꯒ ꯑꯃꯅ ꯑꯩꯈꯣꯏ ꯑꯅꯤ ꯍꯧꯖꯤꯛꯃꯛ ꯁꯥꯔꯤ ꯋꯥꯁꯛꯅꯁꯤ ꯅꯪꯒꯤ ꯅꯆꯤꯟꯖꯥꯛ ꯅꯊꯥ ꯑꯩꯅ ꯁꯣꯏꯗꯅ ꯇꯝꯒꯅꯤ ꯃꯗꯨ ꯐꯥꯎꯗꯤ ꯅꯍꯥꯛ ꯉꯥꯏ ꯑꯩꯒ ꯅꯪꯒ ꯁꯥ ꯃꯌꯣꯡ ꯌꯥꯔꯤꯉꯩ ꯑꯩꯉꯣꯟꯗ ꯅꯍꯥꯛꯅ ꯈꯨꯠ ꯊꯥꯒꯅꯨ ꯅꯈꯨꯠ ꯊꯥꯒꯦ ꯈꯟꯒꯅꯨ ꯑꯩꯒꯤ ꯂꯝꯕꯤ ꯊꯥꯗꯣꯛ ꯅꯪꯕꯨ ꯀꯔꯤ ꯁꯣꯏꯈꯤꯒꯗꯒꯦ ꯉꯥꯡꯈꯤꯒꯗꯒꯦ ꯍꯥꯏꯗꯅ ꯃꯇꯝ ꯄꯨꯝꯅꯃꯛꯇ ꯁꯦꯟꯅꯔꯤꯕ ꯅꯌꯥꯝꯕ ꯇꯣꯂꯦꯟꯅꯤ ꯍꯥꯏꯕ ꯅꯍꯥꯛ ꯀꯥꯎꯔꯤꯕ ꯀꯔꯤꯒꯤꯅꯣ ꯄꯥꯏꯇꯤꯗꯣ ꯃꯉꯛ ꯂꯩꯔ ꯑꯃꯥꯏꯕ ꯇꯣꯂꯦꯟꯅ ꯆꯠꯀꯗꯕ ꯂꯝꯕꯤ ꯑꯗꯨ ꯊꯥꯗꯣꯛꯂꯒ ꯅꯥꯀꯜꯗ ꯂꯦꯞꯄꯒ ꯌꯦꯡꯕꯗꯗꯤ ꯑꯀꯤꯕꯒꯤ ꯃꯁꯛ ꯇꯣꯂꯦꯟꯅ ꯉꯥꯡꯕ ꯁꯛꯄꯁꯤ ꯂꯧꯕꯒꯨꯝꯅꯁꯨ ꯇꯧ ꯑꯗꯨꯕꯨ ꯃꯍꯥꯛ ꯃꯁꯥꯃꯛꯅ ꯄꯥꯏꯇꯤꯅ ꯍꯥꯏꯕꯁꯤꯗꯤ ꯀꯥꯎꯔꯕꯅꯤ ꯈꯣꯌꯨꯝ ꯐꯠꯇꯕ ꯁꯥꯔꯣꯏ ꯑꯗꯨꯒꯤ ꯃꯔꯨ ꯍꯨꯜꯂꯝꯈꯤꯕꯅ ꯃꯌꯥꯏ ꯅꯣꯡꯃ ꯅꯣꯡꯃꯒꯤ ꯇꯝꯊꯤꯕ ꯄꯥꯏꯇꯤ ꯑꯁꯤ ꯍꯦꯟꯖꯜꯂꯛꯏ ꯇꯣꯂꯦꯟꯁꯨ ꯈꯣꯡꯂꯩ ꯊꯨꯅ ꯍꯟꯗꯦꯡꯂꯝꯗꯕ ꯃꯌꯨꯝ ꯃꯥꯏꯀꯩ ꯇꯝꯅ ꯆꯠꯈ꯭ꯔꯦ ꯄꯥꯏꯇꯤ ꯑꯗꯨꯅ ꯇꯣꯂꯦꯟ ꯍꯦꯛ ꯆꯠꯈꯤꯕꯒ ꯎꯔꯥꯎ ꯊꯔꯥꯎꯗꯨꯅ ꯃꯈꯣꯏꯒꯤ ꯌꯨꯝꯁꯤꯗꯒꯤ ꯊꯪꯅꯕ ꯌꯨꯝ ꯑꯗꯣꯝꯗ ꯐꯜ ꯂꯥꯎꯅ ꯆꯣꯡꯈ꯭ꯔꯦ ꯌꯨꯝꯊꯛꯇꯅꯤ ꯃꯍꯥꯛꯅ ꯕꯣꯛ ꯂꯥꯎꯅ ꯇꯥꯔꯤꯕꯗꯨ ꯌꯨꯝ ꯑꯗꯨꯒꯤ ꯃꯊꯛꯀꯤ ꯏꯅ ꯀꯨꯞꯂꯤꯕ ꯖꯒꯥꯗꯨ ꯃꯍꯥꯛꯀꯤ ꯈꯣꯡꯅꯦꯠꯐꯝ ꯖꯒꯥꯗꯨꯃ ꯍꯣꯔꯤ ꯃꯍꯥꯛ ꯃꯁꯥꯃꯛꯇꯤ ꯏꯃꯨꯡꯗ ꯆꯪꯕꯗꯤ ꯉꯝꯗꯦ ꯌꯨꯝꯊꯛ ꯑꯗꯨꯗ ꯐ꯭ꯔꯪ ꯐ꯭ꯔꯪ ꯆꯣꯡꯂꯒ ꯌꯨꯝꯗ ꯀꯨꯞꯂꯤꯕ ꯁꯔꯨ ꯏꯅ ꯆꯤꯡꯕꯗꯣ ꯃꯍꯥꯛꯅ ꯍꯣꯒꯥꯏꯗꯨꯅ ꯊꯨꯒꯥꯏꯗꯨꯅ ꯀꯌా ꯑꯃꯁꯨ ꯍꯣꯠꯅꯔꯝꯃꯤ ꯑꯁꯨꯝ ꯇꯧꯅ ꯄꯥꯏꯇꯤ ꯑꯁꯤꯅ ꯇꯥꯏꯕꯪ ꯃꯤꯑꯣꯏꯕꯒꯤ ꯏꯃꯨꯡꯃꯛꯇꯗ ꯆꯪꯕ ꯉꯝꯗ꯭ꯔꯕꯁꯨ ꯐꯛꯂꯥꯡ ꯍꯣꯒꯥꯏꯕ ꯌꯨꯝꯊꯛ ꯍꯣꯒꯥꯏꯕ ꯀꯌా ꯇꯧꯗꯨꯅ ꯉꯁꯤꯗꯤ ꯌꯨꯝ ꯊꯪꯅꯅ ꯂꯩꯕ ꯃꯈꯣꯏꯒꯤ ꯂꯩꯀꯥꯏꯒꯤ ꯄꯔꯦꯡꯁꯤꯡ ꯑꯗꯣ ꯑꯀꯤ ꯇꯨꯖꯨꯡꯕ ꯀꯌꯥꯁꯨ ꯄꯤꯔꯝꯃꯤ ꯑꯁꯣꯝꯗꯅ ꯑꯃꯥꯏꯕ ꯇꯣꯂꯦꯟ ꯊꯦꯡꯖꯤꯟ ꯃꯝꯁꯤꯜꯂꯛꯂꯕ ꯃꯇꯝ ꯑꯁꯤ ꯐꯥꯎꯕ ꯇꯣꯉꯥꯟꯕ ꯂꯥꯏꯊꯧ ꯑꯃ ꯇꯧꯗꯨꯅ ꯄꯥꯏꯇꯤ ꯑꯃꯗꯤ ꯃꯖꯥꯔꯨꯒꯤ ꯃꯁꯛ ꯐꯠꯇ꯭ꯔꯕ ꯃꯇꯤꯛ ꯃꯌꯥꯏ ꯆꯦꯜꯂꯕ ꯄꯤꯛꯇ꯭ꯔꯨ ꯑꯗꯨꯕꯨ ꯀꯧꯅꯕꯒꯤꯗꯃꯛꯇ ꯍꯧꯖꯤꯛ ꯐꯥꯎꯕ ꯍꯣꯠꯅꯔꯤ ꯑꯗꯨꯕꯨ ꯃꯍꯥꯛꯅ ꯍꯣꯠꯅꯔꯤꯕ ꯄꯥꯝꯕꯩ ꯄꯨꯝꯅꯃꯛ ꯃꯥꯏꯊꯤꯕ ꯍꯥꯏꯕꯗꯨ ꯑꯣꯏꯔꯦ ꯃꯈ꯭ꯌꯥꯁꯤ ꯇꯣꯂꯦꯟꯗꯣ ꯅꯨꯃꯤꯗꯥꯡꯒꯤ ꯊꯦꯡꯖꯤꯜꯂꯛꯂꯕ ꯃꯇꯝ ꯑꯁꯤꯗ ꯃꯕꯨꯛꯇ ꯆꯥꯛ ꯃꯔꯨ ꯑꯃ ꯐꯥꯎꯕ ꯇꯥꯗꯕꯅ ꯁꯔꯥꯝ ꯆꯔꯠꯅꯔꯤ ꯂꯥꯏꯁꯣꯟ ꯀꯌꯥꯁꯨ ꯉꯁꯥꯏꯗꯒꯤ ꯃꯍꯥꯛꯅ ꯁꯣꯟꯗꯨꯅ ꯂꯥꯏꯊꯧ ꯇꯧꯕꯅ ꯃꯁꯥꯗꯨ ꯆꯣꯛꯊꯔꯛꯂꯕ ꯏꯃꯨꯡ ꯑꯁꯣꯝꯗꯒꯤ ꯀꯅꯥꯁꯨ ꯊꯣꯛꯂꯛꯄ ꯌꯥꯗꯦ ꯍꯥꯏꯗꯨꯅ ꯃꯍꯥꯛꯅ ꯄꯨꯛꯃꯦꯟ ꯄꯥꯎꯃꯤꯜꯂꯤ ꯃꯃꯩ ꯊꯪꯗꯗꯤ ꯑꯃꯥꯏꯕ ꯇꯣꯂꯦꯟ ꯀꯔꯤꯒꯨꯝꯕ ꯑꯃꯈꯛ ꯅꯤꯡꯁꯤꯡꯂꯛꯂꯝꯃꯤ ꯑꯩꯅ ꯉꯁꯥꯏꯗꯒꯤ ꯇꯧꯔꯤꯕ ꯊꯕꯛ ꯑꯁꯤꯗꯤ
ꯀꯔꯤꯒꯨꯝꯕ ꯑꯃ ꯏꯁꯣꯏ ꯁꯣꯏꯗꯅ ꯍꯌꯦꯡ ꯏꯅꯨꯡ ꯇꯩꯅ ꯉꯥꯟꯗ꯭ꯔꯤꯕ ꯃꯇꯝ ꯑꯁꯤꯗ ꯑꯩꯅ ꯃꯁꯤꯕꯨ ꯁꯥ ꯃꯌꯨꯡ ꯌꯥꯕ ꯉꯝꯍꯧꯕ ꯇꯥꯔꯕꯗꯤ ꯄꯥꯏꯇꯤꯕꯨ ꯂꯥꯛꯁꯤꯟꯕ ꯉꯝꯒꯗꯧꯔꯤꯕ ꯑꯩꯅ ꯃꯍꯥꯛꯀꯤ ꯃꯐꯝꯗ ꯁꯥꯔꯤ ꯋꯥꯁꯛꯅ ꯃꯍꯥꯛꯀꯤ ꯃꯆꯤꯟꯖꯥꯛ ꯃꯊꯥ ꯄꯤꯒꯅꯤ ꯍꯥꯏꯗꯨꯅ ꯍꯥꯏꯔꯝꯕꯒꯤ ꯃꯇꯨꯡ ꯏꯟꯅ ꯍꯌꯦꯡꯒꯤ ꯅꯨꯃꯤꯠꯇꯗꯤ ꯑꯩꯒꯤ ꯅꯥꯛꯇ ꯂꯥꯛꯂꯒ ꯃꯍꯥꯛꯅ ꯎꯔꯥꯎ ꯊꯔꯥꯎꯗꯅ ꯁꯞꯇ꯭ꯔ ꯀꯌꯥꯁꯨ ꯇꯧꯔꯒꯅꯤ ꯃꯁꯤꯃꯛꯅ ꯑꯩꯒꯤ ꯄꯨꯟꯁꯤꯗ ꯈꯨꯗꯣꯡꯊꯤꯅꯤꯡꯉꯥꯏ ꯃꯁꯛ ꯀꯌꯥ ꯑꯃꯗꯤ ꯑꯣꯏꯒꯗꯧꯔꯤ ꯑꯩꯕꯨ ꯄꯥꯏꯇꯤꯒꯤ ꯃꯆꯥ ꯄꯤꯛꯇ꯭ꯔꯨ ꯑꯁꯤꯕꯨ ꯍꯧꯖꯤꯛ ꯈꯨꯗꯛ ꯑꯁꯤꯗ ꯑꯩꯅ ꯈꯜꯂꯤꯕ ꯄꯥꯝꯕꯩ ꯑꯁꯤꯃꯛ ꯁꯤꯖꯤꯟꯅꯔꯒ ꯀꯧꯔꯒꯗ꯭ꯔꯥ ꯃꯁꯤ ꯅꯠꯇ꯭ꯔꯕꯗꯤ ꯒꯇꯤ ꯂꯩꯇ꯭ꯔꯦ ꯇꯥꯏꯕꯪ ꯁꯦꯝꯕ ꯃꯄꯨ ꯅꯍꯥꯛꯅꯁꯨ ꯑꯁꯣꯏ ꯑꯉꯥꯝ ꯌꯥꯎꯍꯟꯗꯕꯃꯛꯇꯕꯨ ꯑꯣꯏꯌꯨꯗꯣ ꯂꯨꯁꯤ ꯂꯨꯁꯤ ꯅꯨꯃꯤꯗꯥꯡꯒꯤ ꯃꯇꯝꯅꯤꯅ ꯂꯨꯁꯤ ꯍꯣꯏꯁꯨ ꯇꯨꯝꯅ ꯍꯤꯞꯅꯈ꯭ꯔꯕꯅ ꯇꯣꯂꯦꯅ ꯀꯧꯔꯤꯕꯗꯨ ꯇꯥꯗ꯭ꯔꯦ ꯑꯣꯟꯊꯣꯛꯄꯅꯤꯗꯀꯣ ꯃꯇꯝꯁꯤ ꯊꯤꯡꯖꯤꯜꯂꯕꯅꯤꯅ ꯂꯣꯏꯅꯃꯛ ꯇꯨꯝꯅꯈ꯭ꯔꯕ ꯃꯥꯜꯂꯦꯅꯦ ꯃꯈꯣꯏ ꯇꯨꯝꯅ ꯍꯤꯞꯅꯈ꯭ꯔꯕꯗꯤ ꯑꯩꯅ ꯇꯧꯒꯦ ꯈꯜꯂꯤꯕ ꯊꯕꯛ ꯑꯁꯤꯗꯤ ꯀꯔꯝꯅꯗꯤ ꯄꯥꯡꯊꯣꯛꯀꯅꯤ ꯃꯈꯣꯏꯅ ꯃꯃꯤꯠ ꯃꯅꯥ ꯁꯤꯡꯅ ꯂꯩꯔꯕ ꯀꯥꯟꯗꯨꯗ ꯄꯥꯡꯊꯣꯛꯀꯗꯕ ꯅꯠꯇ꯭ꯔꯕꯗꯤ ꯃꯈꯣꯏꯒꯤ ꯊꯋꯥꯏ ꯃꯤꯔꯦꯜꯁꯨ ꯑꯩꯅ ꯁꯨꯝꯅ ꯀꯨ ꯀꯨ ꯀꯧꯒꯗꯧꯔꯤꯕꯁꯤꯗ ꯂꯣꯏꯅꯃꯛ ꯆꯪꯁꯤꯟꯈꯤꯕ ꯇꯥꯔꯦ ꯇꯣꯔꯦꯟ ꯄ꯭ꯔꯞ ꯆꯪꯁꯤꯜꯂꯒ ꯃꯃꯥꯡ ꯊꯣꯡ ꯑꯗꯨꯗ ꯃꯈꯨꯠꯅ ꯗꯪ ꯗꯪ ꯊꯤꯟꯗꯅ ꯂꯨꯁꯤꯕꯨ ꯂꯥꯛꯂꯛꯇꯅ ꯀꯧꯏ ꯃꯃꯩ ꯊꯪꯗ ꯂꯨꯁꯤ ꯑꯗꯨ ꯇꯥꯔꯒ ꯆꯦꯟꯊꯣꯔꯛꯏ ꯊꯣꯡꯒꯤ ꯄꯣꯔꯣꯜ ꯑꯗꯨ ꯍꯥꯡꯒꯤ ꯍꯥꯏꯗꯅ ꯇꯧꯕꯒ ꯇꯣꯔꯦꯅ ꯈꯪꯉꯥꯏ ꯈꯪꯆꯤꯟ ꯅꯍꯥꯛ ꯊꯣꯡꯒꯤ ꯄꯣꯔꯣꯜ ꯑꯗꯨꯗꯤ ꯍꯥꯡꯂꯛꯈꯤꯅꯨ ꯂꯨꯁꯤ ꯑꯩꯅ ꯍꯥꯏꯔꯤꯕ ꯋꯥꯐꯝ ꯑꯁꯤꯈꯛ ꯃꯨꯟꯅ ꯇꯥꯔꯣ ꯑꯩꯈꯣꯏ ꯏꯃꯨꯡ ꯑꯁꯤꯗ ꯂꯩꯔꯤꯕ ꯏꯃꯥ ꯑꯃꯗꯤ ꯅꯆꯥꯅꯨꯄꯥ ꯑꯅꯤ ꯅꯃꯧ ꯅꯨꯄꯤ ꯄꯨꯝꯅꯃꯛ ꯍꯧꯗꯣꯛꯂꯒ ꯃꯃꯤꯠ ꯃꯅꯥ ꯁꯤꯡꯅ ꯍꯧꯖꯤꯛ ꯂꯩꯔꯦ ꯑꯩ ꯀꯔꯤꯒꯨꯝꯕ ꯑꯀꯟꯕ ꯂꯥꯏꯊꯣꯛ ꯑꯃ ꯄꯥꯡꯒꯗꯧꯔꯤ ꯑꯁꯨꯝꯅ ꯍꯥꯏꯕꯗꯒꯤ ꯂꯨꯁꯤꯅ ꯏꯃꯨꯡꯗ ꯇꯨꯝꯅ ꯍꯤꯞꯅꯔꯤꯕ ꯃꯤꯑꯣꯏꯁꯤꯡ ꯑꯗꯨ ꯂꯣꯏꯅꯃꯛ ꯃꯅꯥ ꯁꯤꯡꯅ ꯍꯧꯗꯣꯛꯂꯒ ꯂꯩꯔꯦ ꯇꯣꯂꯦꯟ ꯃꯈꯣꯏꯒꯤ ꯖꯨꯔꯤ ꯃꯈꯥꯗꯨꯗ ꯀꯨꯝꯊꯔꯛꯂꯤ ꯈꯨꯔꯨꯞ ꯈꯨꯗꯛ ꯄꯨꯟꯅ ꯃꯈꯣꯏꯒꯤ ꯈꯣꯡꯗꯥꯐꯝ ꯑꯗꯨꯗꯒꯤ ꯂꯩꯕꯥꯛ ꯈꯔ ꯀꯣꯛꯂꯤ ꯂꯩꯕꯥꯛ ꯀꯣꯛꯂꯤꯕꯗꯣ ꯃꯐꯝ ꯆꯥꯅ ꯊꯝꯂꯒ ꯑꯃꯥꯏꯕ ꯇꯣꯂꯦꯟ ꯃꯍꯥꯛꯀꯤ ꯈꯣꯏꯗꯧ ꯈꯥꯗꯒꯤ ꯎꯟꯁꯥ ꯃꯆꯦꯠ ꯑꯃ ꯊꯥꯡ ꯍꯩꯖ꯭ꯔꯥꯡꯗꯨ ꯇꯧꯔꯒ ꯀꯣꯠꯂꯤ ꯑꯁꯤ ꯈꯛꯇꯁꯨ ꯅꯠꯇꯅ ꯃꯍꯥꯛꯀꯤ ꯌꯦꯠ ꯊꯪꯕ ꯄꯥꯝꯕꯣꯝ ꯑꯃꯗꯤ ꯑꯣꯏ ꯊꯪꯕ ꯄꯥꯝꯕꯣꯝ ꯑꯅꯤꯗꯒꯤꯁꯨ ꯎꯟꯁꯥ ꯃꯆꯦꯠ ꯃꯆꯦꯠ ꯀꯣꯠꯂꯤ ꯏꯔꯣꯏ ꯂꯣꯏꯕꯗ ꯃꯍꯥꯛꯀꯤ ꯃꯔꯥꯏꯕꯛ ꯃꯄꯥ ꯆꯞ ꯆꯥꯅ ꯊꯥꯡ ꯍꯩꯖ꯭ꯔꯥꯡ ꯑꯗꯨꯅ ꯀꯟꯅ ꯅꯝꯁꯤꯜꯂꯒ ꯎꯟꯁꯥ ꯃꯄꯥꯛ ꯑꯃ ꯐꯛꯂꯤ ꯃꯁꯤ ꯄꯨꯝꯅꯃꯛ ꯂꯣꯏꯔꯕꯗ ꯎꯟꯁꯥꯁꯤꯡ ꯑꯗꯨ ꯂꯩꯕꯥꯛ ꯑꯗꯨꯒ ꯃꯍꯥꯛꯅ ꯇꯣꯠꯁꯤꯟ ꯌꯥꯟꯁꯤꯟꯅꯔꯒ ꯃꯈꯣꯏꯒꯤ ꯁꯨꯃꯥꯡ ꯃꯇꯣꯜ ꯈꯥꯡꯉꯦꯟꯄ ꯃꯄꯥ ꯑꯗꯨꯗ ꯀꯨꯝꯊꯔꯛꯏ ꯈꯥꯡꯉꯦꯟꯄ ꯃꯄꯥ ꯆꯞ ꯆꯥꯅ ꯂꯩꯕꯥꯛ ꯑꯗꯨ ꯆꯩꯈꯥꯏꯔꯒ ꯑꯃꯥꯏꯕ ꯇꯣꯂꯦꯟ ꯃꯐꯝ ꯑꯗꯨꯗ ꯈꯣꯡꯒ꯭ꯔꯥꯏ ꯆꯟ ꯃꯃꯥꯏ ꯑꯋꯥꯡ ꯑꯣꯟꯅ ꯐꯝꯃꯤ ꯑꯗꯨꯒ ꯃꯃꯤꯠ ꯆꯦꯠꯅ ꯎꯏꯁꯤꯜꯂꯒ ꯃꯥꯒꯤ ꯊꯃꯣꯏ ꯂꯀꯥꯅꯨꯡ ꯑꯗꯨꯗ ꯈꯣꯌꯨꯝ ꯐꯠꯇꯕꯒꯤ ꯃꯇꯤꯛ ꯃꯌꯥꯏ ꯆꯦꯜꯂꯕ ꯄꯥꯏꯇꯤꯒꯤ ꯃꯆꯥꯗꯨꯕꯨ ꯂꯥꯛꯅꯕ ꯀꯧꯕ ꯍꯧꯈ꯭ꯔꯦ ꯇꯣꯂꯦꯟ ꯍꯧꯖꯤꯛ ꯇꯧꯔꯤꯕ ꯂꯥꯏꯊꯧ ꯃꯍꯥꯛꯀꯤ ꯃꯄꯨꯟꯁꯤꯗ ꯇꯨꯡꯒꯤ ꯄꯨꯟꯁꯤꯗ ꯀꯔꯤꯕꯨ ꯑꯣꯏꯔꯛꯀꯗꯧꯔꯤꯕ ꯍꯥꯏꯕꯗꯣ ꯃꯁꯥꯅꯗꯤ ꯈꯟꯊꯖꯔꯨꯕ ꯅꯠꯇꯦ ꯊꯨꯅꯃꯛ ꯄꯥꯏꯇꯤꯒꯤ ꯃꯆꯥ ꯑꯁꯤ ꯀꯧꯔꯒ ꯄꯥꯏꯇꯤ ꯑꯁꯤꯕꯨ ꯂꯥꯛꯁꯤꯟꯈꯤꯕ ꯑꯁꯤ ꯈꯛꯇꯅꯤ ꯅꯠꯇ꯭ꯔꯕꯗꯤ ꯃꯈꯥ ꯇꯥꯅ ꯃꯍꯥꯛꯅ ꯌꯥꯏ ꯂꯦꯝꯍꯧꯔꯤꯕ ꯑꯅꯤ ꯑꯁꯤ ꯃꯥꯡꯍꯟꯕ ꯑꯃꯗꯤ ꯇꯝꯌꯥꯊꯦꯜ ꯈꯨꯜꯕꯨ ꯅꯨꯡꯉꯥꯏꯕꯤ ꯃꯔꯥꯡ ꯀꯥꯏꯅ ꯄꯥꯜꯍꯟꯒꯦ ꯅꯤꯡꯂꯤꯕꯁꯤ ꯄꯨꯝꯅꯃꯛ ꯀꯥꯏꯔꯛꯀꯗꯧꯔꯤ ꯃꯔꯝ ꯑꯗꯨꯅ ꯃꯍꯥꯛꯅ ꯁꯤꯜꯂꯤꯕ ꯄꯣꯔꯝ ꯃꯁꯤꯂꯗꯨꯃꯛ ꯂꯦꯞꯄ ꯂꯩꯇꯅ ꯁꯣꯟꯕꯅ ꯍꯧꯖꯤꯛꯇꯤ ꯇꯝꯌꯥꯊꯦꯜ ꯈꯨꯜꯒꯤ ꯑꯀꯣꯏꯕꯗ ꯀ꯭ꯋꯥꯛꯁꯤꯟ ꯁꯥꯡꯕꯤ ꯀꯌꯥꯗꯨ ꯂꯥꯛꯂꯛꯇꯨꯅ ꯈꯣꯡꯕ ꯍꯧꯔꯛꯂꯤ ꯑꯍꯤꯡꯒꯤ ꯃꯇꯝ ꯑꯁꯤꯗ ꯏꯃꯨꯡ ꯑꯗꯨꯗ ꯂꯩꯔꯤꯕ ꯊꯥꯔꯤꯛ ꯊꯥꯂꯨꯁꯤ ꯃꯈꯣꯏ ꯃꯃꯥ ꯃꯆꯥꯁꯤꯡ ꯑꯗꯨ ꯑꯃꯨꯛꯇ ꯑꯣꯏꯕ ꯑꯀꯤ ꯇꯨꯖꯨꯡꯕꯅꯤ ꯃꯥꯏꯀꯩ ꯈꯥ ꯋꯥꯡꯗꯒꯤ ꯀꯔꯝ ꯇꯧꯔꯤꯕꯅꯣ ꯈꯪꯗꯦ ꯅꯤꯄꯤꯁꯤꯡꯅ ꯇꯦꯡꯊꯥꯅ ꯑꯣꯏꯅ ꯀꯞꯄꯒꯤ ꯈꯣꯟꯖꯦꯜ ꯀꯌꯥꯗ ꯌꯥꯛꯅ ꯌꯥꯛꯅ ꯅꯤꯜꯂꯔꯤ ꯑꯗꯨꯒ ꯑꯃꯥꯏꯕ ꯇꯣꯔꯦꯟ ꯑꯩꯒꯤ ꯊꯣꯡꯒꯥꯜꯗꯒꯤ ꯐꯤꯉꯧ ꯁꯦꯠꯄ ꯄꯔꯦꯡ ꯄꯔꯦꯡ ꯃꯀꯣꯛ ꯈꯨꯝꯂꯒ ꯄꯔꯦꯡ ꯁꯥꯅ ꯆꯪꯂꯛꯂ ꯃꯈꯣꯏꯁꯤꯡ ꯑꯗꯨꯁꯨ ꯀꯞꯄꯒꯤ ꯃꯈꯣꯜ ꯇꯥꯔꯤ ꯇꯦꯡꯊꯥꯅ ꯑꯣꯏꯅ ꯇꯣꯔꯦꯟ ꯍꯧꯖꯤꯛ ꯐꯥꯎꯕ ꯃꯃꯤꯠ ꯎꯏꯁꯤꯜꯂꯤ ꯂꯥꯏꯊꯧ ꯑꯃ ꯂꯣꯏꯕꯒ ꯂꯥꯏꯊꯧ ꯑꯃ ꯇꯧꯔꯤ ꯑꯃꯥꯏꯕ ꯇꯣꯂꯦꯟꯅ ꯈꯪꯉꯤ ꯉꯁꯤ ꯇꯧꯔꯤꯕꯁꯤ ꯇꯥꯏꯕꯪ ꯃꯤꯑꯣꯏꯕ ꯑꯃ ꯁꯤꯔꯕ ꯃꯇꯨꯡ ꯇꯝꯅꯔꯥꯏ ꯁꯥꯅ ꯇꯝꯅꯕꯗꯁꯨ ꯊꯣꯛꯄ ꯊꯧ ꯑꯁꯤ ꯈꯛꯇꯁꯨ ꯅꯠꯇꯅ ꯃꯤꯑꯣꯏ ꯑꯃ ꯁꯤꯔꯕꯗꯤ ꯁꯤꯔꯕ ꯃꯤꯑꯣꯏ ꯑꯗꯨꯒꯤ ꯃꯊꯧ ꯃꯉꯝ ꯄꯥꯡꯊꯣꯛꯄ ꯑꯃꯒꯨꯝ ꯁꯛꯅ ꯃꯍꯥꯛꯅ ꯇꯧꯔꯤ ꯃꯁꯤ ꯑꯣꯏꯕ ꯇꯥꯔꯕꯗꯤ ꯄꯥꯏꯇꯤꯒꯤ ꯃꯆꯥ ꯃꯔꯥꯏꯕꯛꯇ ꯃꯃꯤꯠ ꯄꯥꯟꯕ ꯈꯣꯌꯨꯝ ꯐꯠꯇꯕꯒꯤ ꯃꯇꯤꯛ ꯃꯌꯥꯏ ꯆꯦꯜꯂꯕꯗꯣ ꯈꯨꯜ ꯑꯁꯤꯗ ꯑꯃꯨꯛ ꯂꯥꯛꯎ ꯌꯥꯅ ꯀꯧꯅꯕꯒꯤꯗꯃꯛꯇꯅꯤ ꯃꯃꯥꯡꯒꯤ ꯃꯇꯝꯗ ꯃꯈꯣꯡ ꯈꯣꯡꯄꯥꯛ ꯑꯁꯤꯅ ꯅꯣꯕꯥꯞ ꯀꯥꯎꯕꯒꯨꯝ ꯁꯥꯐꯨ ꯀꯟꯅ ꯀꯥꯎꯈꯤꯕꯗꯨꯅ ꯃꯔꯝ ꯑꯣꯏꯔꯒ ꯄꯥꯏꯇꯤꯒꯤ ꯃꯆꯥꯗꯣ ꯇꯝꯌꯥꯊꯦꯜ ꯈꯨꯜ ꯑꯁꯤꯗ ꯃꯍꯥꯛꯅ ꯐꯅꯂꯥꯛ ꯀꯧꯔꯕꯁꯨ ꯂꯥꯛꯎ ꯀꯧꯕ ꯌꯥꯗ꯭ꯔꯦ ꯃꯍꯥꯛꯅ ꯍꯧꯖꯤꯛ ꯇꯧꯔꯤꯕꯁꯤꯅ ꯃꯁꯥꯃꯛ ꯑꯁꯤ ꯑꯁꯤꯕꯒꯤ ꯈ꯭ꯌꯥꯗ ꯇꯥꯔꯦ
amuk hada hingkalak loidabani haina sakna thabak asi pangthok asum makna laithau singada sonma loiraga mamit pangthorak madamdari mak masado tu sungmani makna laibadugi akoyda phingau sipa kayana pik thalari masakti amata udi mamai singdu phiruk ukum masida nupi singdu phiji pairaga hikna kapna makoi sumang thilong yana khaluka phingau sepna pungthan thal asum namai botoleni yeng neida ipagi saban manba phingau sepa makoi marina ku asang ba tolengi manak tamna thangsilaga tolengi mamang aduda dam langna thang asi khakta sunatana mi shira matamda tauba laithau pumnamak mahaki mamang makta loinak taw mahak asibuga pangkak oina mahaki laithau taubaga pangkak oina tolengi mamitta uri asumna lairingi seraktam magi lai khidraba mapa tumungi saktam manaba amasu mamang tamna sangsilak mama yedo ngauro engau mai thongri higatlaga kapoi nok poisto tolengi manak sangsilak khuru khuda kunthari mamit naha ani yeduna yengbada uraina bugum taw mama yeduna ingau he ngauraduna phibam amasa makut ye thangmadu tingthoraklaga amaiba tolengi mapa momda nangi soki haiduna taw tole makut oyenu kanthui lamlak libadu asumna tawringi sekta amaiba tolengi awang thangbayena khadomda kariguma dhuk law makholama kaktaki thangna bami kutta amaiba tolengi mamit adu kaklam khakhlaga yenglu matamda ngehaki mamangda mahaki mamang waida lairam liba phingau sipa kaya adugi mutta phimu sipa kaya na parengi sana thallari makutta singjang paiba kaya amai ba tolengi mai ga yamsen sel tole makhul ani maktun karan chana mamai ru ngak masin da laison chol mak matang asida masagi masing putok ba yabalati laithau kai gri pun ma situngoi naramka amai ba tolengi mamangda kariguma ma dhup laun song silpak makhola mak khakta tole mami adu pangthuri kana sulai budi mahaki manak waidu da laiba sumang matola du da laiba polang khok matola du phre harpani tole mami adu sang laksi lagi yingma matamda phimu sepasu amatlai polang khoki matola du pitru ek pi maku tangadra angang masa mandagi sakam tonga laiba tole na masi phiom amani mahak laksin haudaba yadre khanda tamna khonglai tapna makhol thuan labida hawalak lami makyasi tolendo nangtana ding amalaroi gi haibi matago tapna mahaki masado polang makha adu tamna likselak lami aduga polang khuk matola da nomo phan song libudu gi mai kai tam sangsilak songsilaga amai tolendo makhul ani dun git launa namga phabai I hai na teng thano sena khul phangbu ngai riba angang mo fan frang song kap tole thadok makut ani no ta on pai ang side phamba congratulation phamla mo pham du get long nam sin mai thangna bang kupta amai ba tole masila du lai shola ma kak sholi sor phulang kam thu ho siti ma khani lab ibasi pai ti amadi mazaru ki masa phatraba ki mati yai siela ba pitro du hai mokut adna kan na phaje lage tham mamai thangda amai ba tole sor sang hodok mahanga sai sholiba laison jon akan mayamadu yetna laiba pare oina hanbago hantuk nabani hai masila duda laiwam ka kamlo mato angang pitruodu mahna nauthiam bahorli e paiti amadi mazaro gi amata pok sewa masa pitru haina koloina bo nagpo aina mafamasi da kauri badi nahangna pangthuk ngamgadaba sillamagi damakta Ingo ipari saudriba namang dalai ba ayesi amai ba toleni warau puklau tauragana nangi apo panapa pai di yado ingau ngau sat naduna saroi masillau saroi maruhun maki piwam mata mataur lairi ba khul miyam pumnam awaba pirri napa du nahakana laksin mangam gadaba madugidamakta nahaku aina mafmasida kawani angang pitruoda mami iraw law makyasiga tolenda asumna hai karigi nahagna aingonda minambano
ꯑꯁꯤꯕ ꯁꯥꯗꯅ ꯅꯪꯅ ꯑꯩꯕꯨ ꯀꯧꯕꯗꯤ ꯑꯩꯁꯤ ꯂꯩꯗꯤ ꯂꯩꯉꯝꯗ ꯀꯧꯔꯨ ꯆꯤꯡꯈꯣꯡꯗ ꯑꯃꯨꯛ ꯀꯣꯏ ꯎꯃꯪ ꯋꯥꯃꯪꯗ ꯑꯃꯨꯛ ꯀꯣꯏ ꯂꯣꯛꯀꯤ ꯂꯣꯛꯁꯞꯇ ꯑꯃꯨꯛ ꯆꯦꯟ ꯏꯁꯥꯁꯤ ꯉꯥꯎꯅ ꯐꯩꯅ ꯂꯩꯔꯨꯔꯕꯅꯤ ꯀꯔꯤꯒꯤ ꯅꯪꯅ ꯑꯩꯕꯨ ꯅꯥꯎꯊꯦꯝꯕꯅꯣ ꯅꯪꯅ ꯍꯥꯏꯔꯤꯕꯗꯣ ꯑꯩ ꯌꯥꯕ ꯉꯝꯂꯣꯏ ꯑꯩꯕꯨ ꯊꯥꯗꯣꯛꯎ ꯏꯌꯨꯝ ꯃꯣꯡꯕ ꯏꯔꯥꯟ ꯌꯥꯏ ꯎꯃꯪ ꯋꯥꯃꯪꯗ ꯆꯠꯆꯈ꯭ꯔꯒꯦ ꯑꯩꯒꯤꯗꯤ ꯃꯐꯝ ꯑꯁꯤꯗ ꯆꯪꯖꯐꯝ ꯂꯩꯇꯦ ꯇꯣꯂꯦꯅ ꯃꯈꯨꯠ ꯌꯦꯠ ꯊꯪꯕꯒꯤ ꯈꯨꯄꯥꯛ ꯑꯗꯨ ꯑꯉꯥꯡ ꯃꯆꯥꯗꯨꯒꯤ ꯌꯦꯠ ꯊꯪꯕ ꯃꯥꯏꯗꯨꯗ ꯁꯤꯠ ꯂꯥꯎꯅ ꯊꯥꯕ ꯆꯝꯅ ꯊꯥꯕ ꯅꯠꯇꯦ ꯂꯩꯋꯥ ꯌꯥꯎꯔꯤꯕ ꯑꯗꯨꯒ ꯇꯣꯂꯦꯅ ꯑꯉꯥꯡ ꯃꯆꯥꯗꯨꯒꯤ ꯈꯣꯏꯗꯧ ꯃꯄꯥꯗꯣ ꯃꯈꯨꯠ ꯌꯦꯠ ꯊꯪꯕꯗꯨꯅ ꯃꯥꯔꯒ ꯊꯤꯔꯤ ꯑꯗꯨꯕꯨ ꯃꯝꯂꯕ ꯃꯇꯝ ꯑꯁꯤꯗ ꯑꯉꯥꯡ ꯃꯆꯥꯗꯨꯒꯤ ꯈꯣꯏꯗꯧ ꯑꯗꯨ ꯌꯥꯎꯗꯕ ꯊꯤꯕ ꯐꯪꯗꯕꯅꯤ ꯃꯈꯨꯠ ꯑꯗꯨ ꯃꯥꯕꯗ ꯀꯔꯤ ꯃꯇꯧꯅꯣ ꯁꯤꯒꯤ ꯑꯉꯥꯡ ꯃꯆꯥꯁꯤꯒꯤ ꯈꯣꯏꯗꯧ ꯂꯣꯠꯈ꯭ꯔꯦꯗꯅ ꯑꯩ ꯃꯆꯣꯡ ꯄꯛ ꯅꯥꯏꯗꯕ ꯁꯥꯗꯅ ꯀꯗꯥꯏ ꯅꯪꯒꯤ ꯈꯣꯏꯗꯧ ꯑꯗꯨꯗꯤ ꯈꯣꯏꯗꯧ ꯂꯣꯠꯐꯗꯤ ꯈꯣꯏꯗꯧ ꯂꯣꯠꯀꯅꯨ ꯑꯩꯉꯣꯟꯗ ꯈꯣꯏꯗꯧ ꯄꯤꯌꯨ ꯑꯩꯉꯣꯟꯗ ꯈꯣꯏꯗꯧ ꯄꯤꯌꯨ ꯑꯉꯥꯡ ꯃꯆꯥꯗꯨ ꯈꯤꯒꯠꯂꯒ ꯄꯤꯔꯣꯏ ꯈꯣꯏꯗꯧ ꯅꯪꯉꯣꯟꯗ ꯄꯤꯔꯣꯏ ꯈꯣꯏꯗꯧ ꯅꯪꯉꯣꯟꯗ ꯄꯤꯔꯣꯏ ꯍꯥꯏꯔꯒ ꯇꯣꯂꯦꯟꯒꯤ ꯃꯈꯨꯠꯇꯒꯤ ꯅꯥꯟꯊꯣꯛꯅꯕ ꯍꯥꯏꯗꯨꯅ ꯍꯣꯠꯅꯩ ꯇꯣꯂꯦꯟ ꯑꯉꯥꯡ ꯃꯆꯥꯗꯨꯒꯤ ꯈꯣꯏꯗꯧ ꯃꯄꯥꯗꯣ ꯃꯍꯥꯛꯅ ꯃꯅꯝꯗ ꯑꯃꯨꯛ ꯅꯥꯟ ꯃꯕꯨꯛ ꯄꯨꯛꯁꯦꯞꯇ ꯑꯃꯨꯛ ꯌꯥꯟ ꯃꯕꯨꯛ ꯄꯨꯛꯈꯥꯗ ꯑꯃꯨꯛ ꯌꯥꯟ ꯇꯧꯏ ꯑꯁꯨꯝꯅ ꯃꯍꯥꯛꯅ ꯑꯉꯥꯡ ꯃꯆꯥꯗꯨꯒꯤ ꯃꯁꯥ ꯁꯤꯟꯕ ꯊꯨꯡꯅ ꯈꯣꯏꯗꯧ ꯑꯗꯨ ꯊꯤꯕ ꯐꯪꯂꯛꯇ꯭ꯔꯕꯗ ꯃꯃꯩ ꯊꯪꯗꯗꯤ ꯑꯃꯥꯏꯕ ꯇꯣꯂꯦꯟ ꯀꯔꯤꯒꯨꯝꯕ ꯅꯤꯡꯁꯤꯡꯂꯛꯏ ꯃꯁꯤꯒꯤ ꯑꯉꯥꯡ ꯑꯁꯤꯒꯤ ꯈꯣꯏꯗꯧ ꯑꯁꯤꯗꯤ ꯃꯕꯨꯛꯇ ꯌꯥꯎꯗ꯭ꯔꯦꯗꯅ ꯈꯪꯒꯅꯤꯗꯅ ꯁꯔꯤꯁꯨ ꯅꯁꯥꯃꯛꯀꯤ ꯈꯣꯏꯗꯧꯕꯨ ꯂꯣꯠꯇꯨꯅ ꯑꯩꯕꯨ ꯂꯥꯛꯅꯔꯤꯕ ꯀꯗꯥꯏ ꯍꯥꯏꯔꯒ ꯑꯃꯥꯏꯕ ꯇꯣꯂꯦꯟꯅ ꯑꯁꯨꯝ ꯑꯁꯨꯝ ꯃꯥꯔꯛꯄꯗ ꯃꯍꯥꯛꯀꯤ ꯂꯋꯥꯏ ꯂꯦꯟꯐꯨ ꯃꯄꯥ ꯆꯞ ꯆꯥꯅ ꯃꯁꯝ ꯑꯃꯅꯤꯈꯛ ꯍꯧꯔꯒ ꯈꯨꯝꯖꯤꯜꯂꯤꯕꯗꯨꯗ ꯈꯣꯏꯗꯧ ꯑꯗꯨ ꯌꯥꯎꯔꯒ ꯂꯩꯔꯦ ꯃꯥꯕꯗ ꯇꯣꯂꯦꯟ ꯉꯛꯄꯅꯤ ꯀꯔꯤ ꯃꯇꯧꯅ ꯇꯧꯔꯤꯕꯁꯤ ꯃꯁꯥꯒꯤ ꯈꯣꯏꯗꯧꯕꯨ ꯂꯋꯥꯏ ꯃꯤꯐꯨꯗ ꯂꯣꯠꯄ ꯂꯋꯥꯏ ꯃꯤꯍꯨꯜꯒ ꯌꯥꯎꯗꯦꯗꯅ ꯃꯁꯤꯒꯤ ꯑꯁꯤꯕ ꯃꯆꯥ ꯅꯪ ꯍꯧꯖꯤꯛ ꯆꯦꯟꯕ ꯌꯥꯔꯔꯣꯏ ꯈꯣꯏꯗꯧꯁꯤ ꯑꯩꯅ ꯐꯥꯔꯕꯅꯤ ꯇꯣꯂꯦꯟ ꯃꯈꯨꯠ ꯑꯗꯨꯅ ꯀꯟꯅ ꯄꯥꯏꯁꯤꯜꯂꯒ ꯈꯣꯏꯗꯧ ꯑꯗꯨ ꯆꯦꯟꯈꯤꯗ꯭ꯔꯃ ꯐꯥꯏ ꯑꯉꯥꯡ ꯃꯆꯥꯗꯨꯅ ꯈꯣꯏꯗꯧ ꯑꯗꯨ ꯃꯐꯝ ꯃꯔꯥꯡ ꯈꯪꯗꯅ ꯂꯣꯠꯅꯕꯒꯤꯗꯃꯛ ꯍꯣꯠꯅꯩ ꯃꯃꯩ ꯊꯪꯗ ꯑꯁꯨꯝꯅ ꯇꯧꯔꯕꯗꯤ ꯌꯥꯔꯔꯣꯏ ꯃꯇꯝꯗꯤ ꯍꯧꯖꯤꯟꯈꯤꯕ ꯇꯥꯔꯦ ꯈꯟꯗꯅ ꯑꯃꯥꯏꯕ ꯇꯣꯂꯦꯟꯅ ꯑꯉꯥꯡ ꯃꯆꯥꯗꯨꯒꯤ ꯂꯋꯥꯏ ꯂꯦꯟꯐꯨ ꯆꯞ ꯆꯥꯅ ꯃꯍꯥꯛꯅ ꯂꯩꯋꯥ ꯑꯃꯈꯛ ꯀꯥꯝꯈ꯭ꯔꯦ ꯃꯗꯨꯒꯤ ꯃꯇꯨꯡꯗ ꯈꯣꯏꯗꯧ ꯑꯗꯨ ꯆꯦꯟꯕ ꯉꯝꯗ꯭ꯔꯦ ꯐ꯭ꯔꯤꯡ ꯐ꯭ꯔꯤꯡ ꯆꯣꯡꯂꯒ ꯂꯋꯥꯏ ꯂꯦꯟꯐꯨ ꯑꯗꯨꯗ ꯂꯩ ꯑꯃꯥꯏꯕ ꯇꯣꯂꯦꯟ ꯈꯪꯒꯅꯤꯗꯅ ꯉꯁꯤꯅ ꯅꯪꯅ ꯉꯝꯕ꯭ꯔꯥ ꯑꯩꯅ ꯉꯝꯕ꯭ꯔꯥ ꯍꯥꯏꯕꯗꯨꯒꯤ ꯅꯍꯥꯛꯀꯤ ꯍꯧꯅꯕꯤ ꯅꯨꯃꯤꯗꯥꯡꯒꯤ ꯃꯇꯝ ꯑꯁꯤꯗ ꯑꯩꯕꯨ ꯑꯣꯠꯂꯔꯒꯦ ꯂꯛꯅꯔꯒꯦ ꯍꯥꯏꯗꯨꯅ ꯇꯧꯔꯤꯕ ꯄꯨꯝꯅꯃꯛ ꯑꯔꯦꯝꯕ ꯇꯥꯔꯕꯅꯤ ꯀꯔꯤꯒꯨꯝꯕ ꯅꯪꯅ ꯑꯩꯅ ꯍꯥꯏꯔꯤꯕ ꯁꯤꯜ ꯑꯁꯤ ꯄꯥꯡꯊꯣꯛꯄ ꯉꯝꯕ ꯇꯥꯔꯕꯗꯤ ꯅꯅꯤꯡ ꯇꯝꯍꯟꯒꯅꯤ ꯐꯥꯖꯤꯟꯗꯨꯅ ꯊꯝꯃꯨ ꯅꯠꯇꯕ ꯇꯥꯔꯕꯗꯤ ꯅꯪꯕꯨ ꯍꯌꯦꯡꯋꯥꯏ ꯅꯃꯥ ꯅꯄꯥ ꯑꯅꯤꯅ ꯃꯩꯇꯥꯅ ꯋꯥꯈꯩꯈ꯭ꯔꯕ ꯃꯇꯝ ꯑꯗꯨ ꯐꯥꯎꯕ ꯑꯩꯅ ꯆꯐꯨ ꯑꯍꯤꯡꯕꯒꯤ ꯃꯅꯨꯡꯗ ꯐꯥꯖꯤꯜꯂꯒ ꯊꯝꯕꯁꯨ ꯉꯝꯒꯅꯤ ngasi khakte nasagi natik nyai pom nam aingon da fudok tun utle thana aya da hai khraba angang asi hair ga amai ba tolena tap launa pai ga angang asi makoi juri makha du tamna puselak nan juri makha khongda khong pa chak chan angang nam sil ga tham adu amai ba tolena makhong khong pa ga angang asi mabuk mapa du sak chan nyet masil ta laiwa kam haukai angang masashi phajin punchin ba yana ba ki mong asuna tawri ngai se ta pai ti gi masa pitru adu so maksin ba yaroi khangra mak phajin ki ba tare khanna ningai sangda ba hori ai bu thadok piyo amai ba tole nang hai bu do ai pang thok seragi ai bu thadok piyo ai bu phajin bi gan tole solam ba lai sola du saple adu makhung adu ne lam ba do thadok angang masa do fan song thori famasi thadokuna siengdabagi songdabagi ta adubu mafamasi makhongka nang phau thangdokpa ngamdri tolena mak phajin khaban yuri makhashi tolena nokla ha ha nangumana sunang thok naba taweba aina haiba silado nak pangthok si phawbadi aigi famdadi nan thokpa ngamdaro nak mapung phana pangthok laba kanan thana khangna mafamasi nan thokpa yaraga daba asumna hairi serekta tawada tu sung laba ai buda hai fam khang loi daba urau tharau gi khonjel ma khak tari mai kai kharom degi usung mani khonjel lu ta da hai mushiri pai ti gi ma khoni dara hai salo hangang mitamba ma asibo na gi na ba asibo na iting bugum panting bugum ting lu ga da mak laksil hai rega tabang wakhal ma pung phan ta halam ga da
aduga mahaki masado loinriba saroi maru hullibado madubusi nahakna mafam asidigi puduna satkigadaba nang khakna madubu khaidokpasu ngamgani shalu hainaga amaiba tolena angang masadugi lawailin phu masamuki khoidau loliba mapaduda makuta laiwa makok solaga kupakna pok pok agunglak tha angang makhong makut ani du sangna pharang pharang songlaga thongal tamna song song lu sakri tole sungnak ni yenga glewi aingi matamashida ashomna kamdori paiti ado urau thraudna khullasi laira kon sang pumnamak sinba thungna sipati laira yumthong amadigi yumthong amada satna mangna aki tu juma kaya su piro mat tamya thel khullasi yai tamagi mitam lairiba lampak adomni mangna sangsing kribasi lampak sida lairiba yai tamagi mathade yungliba sai sang asib mangna satki haivna ningliboy sai sang no makut adro pai ek tauba ma ki mamang makira matam koina kaina roba masya uru draba masani pikru da falna song silga dugu mapagi makut da tap una paira mapabu lagtri intoi masani pado khanghodna u matamasida paide masama wakhal khangta tarakpugum taw ipagi bango masamang na paide na haiba da ningsingal nangdi matau karamna mafamasida amuksu magtarang amada wakhal chapgum taw masani pa pitruod mapagi makhongdu chensilaga konkri khongphamadu lengba ngamdna bagi na khongphamadu paikina phukna ba kayar kan hotna ba adu masi lengba ngamdri amuk abu wakhal tarka matamda masani haidna khanna masabu nungsin yengjai aduga amuk wakhal mang matamdana yai tamagi sagogi matam lairibigi mathade yonglibas sai sangdu phukna ba haidna onari amai ba tolen paiti makhoi miyoi khara khaktan khullasi de leiba sayasibu phukpangamba paiti asina sayasi phukrabari yai tamasi khudak asida phukalaktunu yakairakul angang asin mapa sana yausilak pasina chapchaba amadi oikri angang aduna mapa asin masak khangna ba haina nauthemba horokli mami tarau tarau panglaga nungsiraba masadugi saktam ontoklaga baba nangna tawribasi karino nasa ay laklabani nasa ay bunungsinabadi ibang wakhal lakla aiti hanjin wakhal lakna ba khaidan hobni adubu am wakhal mang ba side damaktaw mamai thangna makhya chiklaga maki makhong ye thangbudu da poli ba masa do makut namna ta no pai ga lakna longtoi makut ye thangbudu sai sang ta no pai sai sang do makut aduna phuk ba hork matam chingthok ba hork matam asida tung adom digi masa aduna songsil ba maki makuk lawai lim phudu da konkri aduga angang masa dugi maya thawra igot kumlabduna mapagi lawai lim phudu kak kak sikpan sai nga khalladuna paiti sai paira madu thadok laga maki makukta tongnu laiba angang asibu makut aduna lauthok na bagida makto nari lampang adugi akoi ba sinba thungna paiti do makuk aduna hauri palu upal pal sujindra angang asibu lauthok na pokna adu yadri mamai thangda angang asina pa paiti gi masa tangkhai ma saroi gi mahu hunnu lairibasi masib maya adro kak kak sikna phoidet pa phakai ba horli mapa paiti gi makuk tangkhai ma saroi dugi maru hulambado mangna phak pakna lokthokna maya adu umsai said sasin bhauri makuk gi saruk saroi gi maru hulama tangkhai lokthokhi badik pai gi hojikti wakhal lakla masamang na wakhal lakla ba suma khong makul adudi mak masana laksin jama ngamdi mathanda maki masane khanjari basida paira ga singthat pa hoidat pa phuba do maktaw hangang masalu chu hanba kawba leiti mapagi koktegina ton fawba yong masamu phan chungna mapagi masada saroi gi maru hunnuna tangkhai ma sasing khribasu mathang phang phaktorakli mamai thangri pumloi loina angang masasin phak laga mapagi masada tingumna naplam singado manga loina umsai sai maparu taibang wakhal lakam matamda laimai da bom long tu wakhal de maktari masani padok phan chong silei mapagi manakta ga khongrai sena phamlaga mapagi makok adu nungsina nanbi baba na ngasi tawri ba si karino nasa ay amuk halaklabani paidi makut no soli nari nalaga masado nungsina koli mamita pirasili maki matik ngai lairaba masani pasina miku asida tamya thel khullasibu paidi gi makut ki taraina kanmang nungsina mapabu mangna themlaga lampak asigi masiyamada naw shumbiram aduga numit asigi nongaramdagi matamda mapabu thadoktunum hakado
ꯐꯟ ꯁꯣꯡꯗꯨꯅ ꯇꯝꯌꯥꯊꯦꯜ ꯈꯨꯜ ꯊꯥꯗꯣꯛꯂꯒ ꯎꯃꯪ ꯋꯥꯃꯪ ꯃꯥꯏꯀꯩ ꯄꯥꯛꯈ꯭ꯔꯦ ꯑꯃꯥꯏꯕ ꯇꯣꯂꯦꯟꯁꯨ ꯅꯨꯃꯤꯗꯥꯡꯒꯤ ꯃꯇꯝ ꯑꯗꯨ ꯃꯍꯥꯛ ꯇꯪꯈꯥꯏ ꯑꯃ ꯇꯨꯝꯗ꯭ꯔꯕꯅꯤꯅ ꯅꯣꯡ ꯉꯥꯂꯤ ꯉꯥꯂꯤ ꯇꯧꯔꯕ ꯃꯇꯝ ꯑꯗꯨꯗ ꯎꯈꯣꯡ ꯇꯦꯟ ꯑꯗꯨꯗ ꯉꯥꯔꯒ ꯃꯍꯥꯛ ꯈ꯭ꯔꯣꯛ ꯈ꯭ꯔꯣꯛ ꯅꯥꯀꯣꯛꯇꯨꯅ ꯇꯨꯝꯃꯒ ꯂꯩꯔꯤ ꯃꯍꯥꯛꯅ ꯑꯁꯨꯝꯅ ꯂꯩꯔꯤꯉꯩ ꯁꯦꯔꯛꯇ ꯏꯃꯨꯡ ꯑꯗꯣꯝꯗꯒꯤ ꯂꯨꯁꯤ ꯊꯣꯔꯛꯂꯤ ꯃꯍꯥꯛꯀꯤ ꯃꯄꯨꯔꯣꯏꯕꯒꯤ ꯃꯑꯣꯡ ꯃꯇꯧ ꯑꯗꯨ ꯎꯕꯗ ꯂꯨꯁꯤ ꯃꯃꯤꯠꯇꯒꯤ ꯃꯄꯤ ꯇꯥꯔꯤ ꯑꯁꯨꯛ ꯋꯥꯅ ꯃꯍꯥꯛꯅ ꯂꯥꯏꯊꯧ ꯇꯧꯕꯁꯤꯕꯨ ꯇꯍꯣꯏꯒꯦꯔ ꯇꯍꯣꯏꯔꯦꯔ ꯃꯥꯏ ꯄꯥꯛꯀꯦꯔ ꯄꯥꯛꯑꯣꯏꯔ ꯏꯃꯨꯡꯗ ꯄꯨꯁꯤꯜꯂꯒꯦ ꯑꯩꯗꯤ ꯇꯨꯝꯕ ꯌꯥꯗꯅ ꯂꯩ ꯇꯥꯕ꯭ꯔꯥ 이몽대 쌍나시 도레인수 망오야 하고이 기누피 루시데 삼는 이몽 마돔다 쌍크리 농디마 뽕파는 안크리 담야 텔코기 아와바 뿜나막도 꾹람 바이디오르수 아육 아두다 람팍 아두기 마시에도 따둘 라이 바이디오 와컬 강따 따락리 아코이부터디 옌바 깐다 lampak ni haiba khang madagi mak hanni ngam dabaida mafum madu thadok lamlaga tuk tuk mayum mai kai tamna sin khira mayum yorok bakanda mayum gi oiram le bifam maduda makok pai ga khang karam tau khibno karam oi khibno haiba mak ning sing ngam banat masagi saung sada mak masadu yeng matamda maki masada hawai jabi laina na naram madusu pung pha phadun le khawang sin mathunga mahakna ai hausi ti kari su tawdri ai phare hai harau te amne law ayuki matamashida nakala shomna mukamdauri karong adusu toren bana tariba khulladu yaukshin maki yethang pambo maduda lairi megi thang panganna yan khibado mafamado hidak amagi hidak thomduna mak sena ko faraba matungda khulladu gi miyamda bidai piramlaga ngasidigi naning nakha tamba oyagadaba bangan mana nakhoibu ngakpi senbiduna kanage su athing bayaudra maning makha tamna leiragadabani hayran hayramlaga turela dugi isiela domna mak ado wagai hi ama hidak amaidigi niraga adumak tawthakri maki loina bi simlamadi masanu pi abisinana leiba omanga somdani ma turena sigi turen bala suma salaga mai kai pangkri basi